ꯉꯁꯤꯗꯤ ꯃꯌꯥꯝꯒ ꯄꯨꯟꯅ ꯇꯧꯔꯒ ꯑꯩꯈꯣꯏ ꯁ꯭ꯋꯥꯏ, ꯍꯥꯏꯗꯤ ꯑꯩꯈꯣꯏꯒꯤ ꯀꯔꯤ ꯍꯥꯏ, ꯄꯥꯊꯣꯔꯀꯨꯆꯤ ꯁꯤꯒ ꯀꯣꯏꯕꯁꯦ ꯃꯌꯥꯝꯒ ꯂꯣꯏꯅꯅ ꯄꯨꯟꯅ ꯌꯦꯡꯃꯤꯟꯅꯔꯨꯔꯁꯤ꯫ ꯑꯗꯨꯗꯤ ꯆꯠꯁꯤ ꯂꯥꯛꯑꯣ ꯃꯌꯥꯝ, ꯌꯦꯡꯊꯣꯛꯎꯔꯁꯤ ꯀꯃꯥꯏ ꯀꯃꯥꯏꯅ ꯇꯧꯕ, ꯀꯩꯗꯧꯕ, ꯃꯐꯝꯁꯦ ꯅꯨꯡꯉꯥꯏꯕ꯭ꯔꯥ, ꯅꯨꯡꯉꯥꯏꯒꯗꯕ ꯃꯥꯟꯕ꯭ꯔꯥ, ꯅꯨꯡꯉꯥꯏꯔꯣꯏꯗꯕ ꯃꯥꯟꯕ꯭ꯔꯥ ꯍꯥꯏꯕꯗꯣ ꯃꯌꯥꯝ ꯄꯨꯟꯅ ꯆꯠꯂꯒ ꯌꯦꯡꯉꯨꯔꯁꯤ꯫ ꯑꯌꯨꯛꯀꯤ ꯚ꯭ꯌꯨꯅꯤ ꯃꯌꯥꯝ, ꯐꯖꯗ꯭ꯔꯥ? ꯌꯥꯝꯅ ꯐ꯭ꯔꯦꯁ ꯐ꯭ꯔꯦꯁ ꯑꯣꯏꯕꯗꯣ ꯑꯗꯨꯃꯥꯏꯅ ꯇꯧꯕꯅꯤ꯫ ꯑꯗꯣ ꯅꯨꯡꯁꯤꯠꯀꯁꯨ ꯑꯗꯨꯝ ꯑꯏꯪꯕ ꯅꯨꯡꯁꯤꯠ, ꯑꯌꯨꯛ ꯉꯟꯇꯥꯒꯤ ꯑꯏꯪꯕ ꯅꯨꯡꯁꯤꯠꯇꯣ ꯍꯛꯆꯥꯡꯗꯒ ꯊꯦꯡꯕ, ꯍꯥꯏꯗꯤ ꯌꯩꯔꯛꯄꯗꯣ ꯅꯨꯡꯉꯥꯏꯕ ꯑꯃ ꯐꯥꯎꯋꯦꯕ꯫ ꯑꯩꯈꯣꯏꯅ ꯆꯠꯂꯨꯔꯤꯕꯁꯦ ꯑꯁꯤꯒ ꯂꯩꯔꯤꯁꯦ ꯃꯌꯥꯝ ꯐ꯭ꯂꯦꯠꯅꯤ, ꯇ꯭ꯔꯥꯟꯁ ꯒꯥꯔꯗꯦꯟ ꯍꯥꯏ꯫ ꯍꯥ? ꯁꯥꯔꯤꯕꯣꯟ ꯂꯩꯀꯥꯏ ꯆꯠꯁꯦ ꯍꯥꯏꯔꯣ? ꯁꯥꯔꯤꯕꯣꯟ ꯂꯩꯀꯥꯏ ꯃꯥꯏꯀꯩ ꯆꯠꯁꯤ꯫ ꯆꯠꯁꯤꯔꯣ? ꯁꯥꯔꯤꯕꯣꯟ ꯂꯩꯀꯥꯏ ꯃꯥꯏꯀꯩ ꯆꯠꯂꯨꯔꯁꯤ꯫ ꯑꯗꯨ ꯃꯌꯥꯝ, ꯃꯥꯏꯁꯤꯗꯤ ꯌꯥꯒꯜꯂꯦ ꯇꯨꯝ ꯍꯧꯒꯠꯂꯛꯄꯒꯤ, ꯀꯩ ꯍꯥꯏ? ꯇꯨꯝ ꯍꯧꯒꯠꯂꯛꯄꯒꯤ ꯁꯛꯅꯤꯅꯅꯦ, ꯃꯥꯏꯁꯦ ꯌꯥꯒꯜꯂꯦ꯫ ꯑꯗꯣ ꯃꯌꯥꯝ, ꯁꯛꯁꯤꯗꯤ ꯏꯒꯅꯣꯔ ꯇꯧꯕꯤꯔꯣ, ꯇꯨꯝ ꯍꯧꯒꯠꯂꯛꯄꯅꯤꯅ, ꯇꯨꯝ ꯍꯧꯒꯠꯂꯛꯄꯒꯤ ꯐꯤꯕꯝꯗꯣ ꯑꯗꯨꯝ ꯂꯥꯛꯄꯅꯤ꯫ ꯑꯗꯣ ꯗ꯭ꯔꯦꯁꯇꯅꯤ ꯑꯗꯨꯝ ꯑꯃ ꯆꯦꯟꯖ ꯇꯧꯔꯛꯏꯁꯦ꯫ ꯑꯗꯨꯅꯤ ꯃꯌꯥꯝ, ꯌꯦꯡꯉꯁꯤ꯫ ꯑꯗꯨ ꯃꯌꯥꯝ ꯍꯧꯖꯤꯛꯁꯦ ꯑꯩꯈꯣꯏꯁꯦ ꯍꯜꯂꯛꯑꯕꯅꯦꯕꯀꯣ꯫ ꯍꯜꯂꯛꯄꯒꯤꯗꯨꯗꯤ ꯑꯩ ꯚꯤꯗꯤꯑꯣ ꯀꯥꯞꯍꯧꯗ꯭ꯔꯦ, ꯑꯗꯣ ꯍꯥꯏꯐꯦꯠꯇꯪꯗꯤ ꯂꯥꯛꯁꯜꯂꯦ ꯍꯜꯂꯛꯇꯅ꯫ ꯑꯁꯤ ꯂꯩꯁꯦ ꯃꯟꯗꯤꯔꯅꯤ꯫ ꯑꯩꯈꯣꯏꯒꯤ ꯁꯤꯒꯩꯁꯤꯒ, ꯍꯥꯏꯗꯤ ꯑꯩꯈꯣꯏꯒꯤ ꯇꯤꯅꯥꯂꯤ ꯑꯗꯨꯋꯥꯏꯗꯨꯒꯅꯦꯕꯀꯣ꯫ ꯑꯁꯤꯁꯤꯒ ꯗꯨꯔꯒꯥ ꯄꯨꯖꯥꯗ ꯁꯤ ꯃꯟꯗꯤꯔꯁꯤꯒ ꯄꯨꯖꯥ ꯇꯧꯔꯤꯅꯦꯕ꯫ ꯗꯨꯔꯒꯥ ꯃꯟꯗꯤꯔꯅꯤ꯫ ꯑꯩꯈꯣꯏ ꯁꯤꯒ ꯂꯥꯏ ꯈꯨꯔꯨꯝꯕ ꯂꯥꯛꯏ꯫ ꯑꯗꯣ ꯁꯣꯂꯣꯝꯗꯁꯨ ꯑꯃ ꯂꯩ꯫ ꯑꯗꯨꯅ ꯃꯌꯨꯝꯗ ꯑꯣꯏꯅ ꯂꯥꯠꯄ, ꯑꯗꯨꯒꯁꯨ ꯄꯨꯖꯥ ꯇꯧꯏ꯫ ꯃꯌꯥꯝ ꯑꯁꯤꯒꯁꯨ ꯇꯧꯏ꯫ ꯃꯣꯔꯅꯤꯡ ꯋꯥꯛ ꯆꯠꯂꯨꯅ ꯍꯜꯂꯦ꯫ ꯋꯥꯕꯅꯁꯨ ꯂꯣꯏꯔꯦ꯫ ꯈ꯭ꯋꯥꯛ ꯁꯥꯡꯉꯦ ꯆꯠꯂꯨꯏꯗꯣ꯫ ꯀꯤꯂꯣꯃꯤꯇꯔ 1 ꯍꯦꯟꯒꯗ꯭ꯔꯥ, 1 ꯑꯣꯏꯒꯗ꯭ꯔꯥ ꯈꯪꯗꯦ꯫ ꯆꯠꯂꯨꯅ ꯍꯜꯂꯦ꯫ ꯍꯧꯖꯤꯛ ꯐ꯭ꯔꯦꯁ, ꯊꯕꯛ ꯈꯔ ꯂꯣꯏꯁꯤꯜꯂꯒ ꯐ꯭ꯔꯦꯁ ꯑꯣꯏꯊꯣꯛꯎꯔꯅꯤ꯫ ꯑꯗꯨꯒꯤ ꯃꯇꯨꯡꯗ ꯑꯃꯨꯛ ꯊꯦꯡꯅꯔꯁꯤ ꯃꯌꯥꯝ꯫ ꯑꯗꯨ ꯃꯌꯥꯝ ꯍꯧꯖꯤꯛꯁꯦ ꯑꯩ ꯊꯕꯛ ꯂꯣꯏꯁꯤꯟꯗꯅ ꯕ꯭ꯔꯦꯛꯐꯥꯁ ꯇꯧꯅ ꯈꯣꯠꯅ ꯂꯣꯏꯔꯦꯕꯀꯣ꯫ ꯑꯗꯨꯒ ꯑꯉꯥꯡꯒ ꯑꯩꯒꯁꯦ ꯅꯦꯅꯦ ꯑꯃꯒꯤ ꯌꯨꯝꯗ ꯐꯤ ꯇꯥꯏꯍꯜꯂꯦꯕꯀꯣ꯫ ꯐꯤ ꯇꯥꯏꯍꯟꯕꯁꯦ ꯑꯩꯅ ꯅꯦꯅꯦꯗꯣ ꯃꯥ ꯅꯍꯥꯟꯃꯨꯛ ꯂꯥꯛꯑꯝꯃꯦꯕꯀꯣ, ꯈꯔ ꯀꯨꯏꯔꯦꯕ ꯃꯥ ꯄꯤꯔꯛꯏꯁꯦ꯫ ꯑꯗꯣ ꯑꯩꯅ ꯅꯦꯅꯦꯗ ꯑꯩꯅ ꯍꯥꯏ, "ꯅꯦꯅꯦ ꯅꯪ ꯂꯥꯛꯑꯅꯨ, ꯑꯩ ꯑꯗꯨꯝ ꯊꯤꯜꯂꯛꯑꯒꯦ" ꯍꯥꯏꯗꯅ꯫ ꯑꯗꯣ ꯑꯩꯅ ꯐꯤꯁꯦ ꯇꯥꯏꯅ ꯂꯣꯏꯔꯦꯕꯀꯣ꯫ ꯑꯗꯣ ꯉꯁꯤꯁꯦ ꯊꯤꯟꯕꯤꯔꯨꯔꯒꯦ ꯍꯥꯏꯅ ꯏꯃꯥ ꯏꯆꯥꯁꯦ ꯆꯠꯂꯤꯃꯤ ꯅꯦꯅꯦ ꯍꯣꯏ ꯌꯨꯝꯗ꯫ ꯑꯗꯣ ꯃꯥꯅ ꯁꯤꯒ ꯆꯪꯗꯣꯔꯤꯃꯦꯅ ꯁꯤ ꯊꯣꯡꯒꯥꯟꯁꯤꯗ ꯆꯪꯉꯦꯕ, ꯑꯩꯈꯣꯏ ꯊꯪꯅꯕꯗꯣ꯫ ꯆꯠꯇꯣꯏꯁꯦ ꯃꯃꯥꯡꯗꯅꯤ꯫ ꯅꯦꯅꯦ ꯍꯣꯏꯒꯤ ꯌꯨꯝ ꯌꯧꯔꯦ꯫ ꯑꯗꯣ ꯑꯩꯁꯦ ꯃꯣꯏꯒꯤ ꯊꯣꯡꯒꯥꯟꯁꯦ ꯃꯁꯛ ꯈꯪꯗꯅ ꯉꯥꯏꯍꯥꯛ ꯂꯩꯔꯨꯔꯦꯕ꯫ ꯑꯗꯣ ꯃꯌꯥꯝ, ꯑꯩ ꯌꯨꯝꯗ ꯍꯧꯖꯕ ꯄꯣꯠ ꯆꯩ ꯈꯔ ꯑꯗꯨ ꯃꯌꯥꯝꯗ ꯁꯤꯌꯥꯔ ꯇꯧꯖꯔꯛꯀꯦ꯫ ꯌꯦꯡꯉꯨ ꯃꯌꯥꯝ, ꯁꯤ ꯅꯧꯅ ꯄꯥꯟꯖꯔꯛꯏꯅꯦ ꯑꯋꯥꯊꯕꯤꯁꯦ꯫ ꯑꯗꯨꯒ ꯁꯤꯒ ꯂꯩꯔꯦ, ꯁꯤꯅ ꯃꯅꯤ ꯄ꯭ꯂꯥꯟ꯫ ꯃꯅꯤ ꯄ꯭ꯂꯥꯟꯁꯦ ꯀꯩꯅꯣ ꯇꯧꯔꯦ, ꯐꯖꯗ꯭ꯔꯦ ꯍꯧꯔꯤꯁꯦ꯫ ꯁꯤꯒ ꯂꯩꯔꯦ, ꯁꯤꯅ ꯄꯥꯡꯈꯣꯛ꯫ ꯑꯁꯤ ꯄꯥꯡꯈꯣꯛꯁꯤ ꯌꯦꯡꯉꯨꯅꯦ ꯃꯌꯥꯝ, ꯃꯌꯥꯝ ꯎꯔꯕ ꯌꯦꯡꯉꯨ꯫ ꯆꯥꯎꯗ꯭ꯔꯥ ꯄꯥꯛꯇ꯭ꯔꯥ ꯃꯅꯥꯁꯦ? ꯄꯥꯛ ꯑꯃ꯫ ꯐꯖꯕꯅꯤ ꯌꯥꯝꯅ, ꯄꯦꯁꯨ ꯇꯨꯞꯄ ꯌꯥꯅꯤ꯫ ꯍꯥ? ꯀꯩꯗꯧꯔꯤꯕ ꯅꯪ ꯒꯥꯔꯤ ꯃꯈꯥꯗ ꯆꯪꯉꯒ? ꯍꯧꯗꯣꯡ ꯑꯃꯅ ꯌꯦꯡꯉꯨ, ꯅꯨꯡꯁꯥ ꯁꯥꯃꯟꯈꯤꯗꯅ ꯃꯥꯅ ꯒꯥꯔꯤꯁꯤꯒꯤ ꯃꯈꯥ ꯆꯪ ꯂꯩꯈꯤ ꯌꯦꯡꯉꯨ꯫ ꯑꯩꯅ ꯚꯤꯗꯤꯑꯣ ꯇꯧꯁꯜꯍꯧꯕꯅꯤ꯫ ꯅꯠꯇ꯭ꯔꯥ? ꯅꯥꯄꯤꯅꯁꯨ ꯂꯣꯏꯔꯦ꯫ ꯄꯥꯡꯈꯣꯛ ꯃꯅꯥꯁꯦ ꯄꯥꯛꯇ꯭ꯔꯥ? ꯂꯦꯡꯁꯨ ꯂꯦꯡꯗꯦꯁꯦ ꯃꯌꯥꯝ꯫ ꯌꯥꯝꯅꯅꯦ ꯍꯥꯎꯁꯨ ꯍꯥꯎꯋꯤ ꯏꯔꯣꯟꯅ ꯆꯥꯕꯗꯒ꯫ ꯁꯤꯒꯨꯝꯕ ꯄꯥꯡꯈꯣꯛꯁꯦ ꯑꯩꯗꯤ ꯁꯤꯒ ꯂꯥꯛꯑ ꯎꯖꯕꯅꯦ, ꯑꯩꯈꯣꯏ ꯑꯥꯗ ꯑꯃꯨꯛꯐꯥꯎ ꯎꯖꯔꯛꯇ꯭ꯔꯤ꯫ ꯀꯔꯤ ꯄꯥꯡꯈꯣꯛ ꯀꯧꯕ ꯈꯪꯗꯦ꯫ ꯑꯗꯨꯒ ꯑꯁꯤꯅ ꯑꯩꯈꯣꯏ ꯊꯣꯡꯒꯥꯟ꯫ ꯅꯨꯡꯉꯥꯏꯔꯦ ꯊꯣꯡꯒꯥꯟꯗꯤ ꯊꯣꯛꯄꯒꯁꯨ ꯗꯨꯀꯥꯟ ꯑꯃꯁꯨ ꯂꯩꯖꯔꯕꯅꯤꯅ ꯖꯍꯥ ꯇꯍꯥ ꯄꯣꯠ ꯆꯩ ꯂꯩꯕꯗ꯫ ꯑꯗꯨꯒ ꯌꯦꯡꯉꯨꯅꯦ ꯃꯌꯥꯝꯁꯤꯒ ꯊꯩꯕꯣꯡ ꯄꯥꯜꯂꯤꯁꯦ ꯎꯔꯕ? ꯃꯩ ꯃꯤꯒꯤꯅꯤ ꯍꯥꯎꯒꯤ꯫ ꯁꯤꯁꯨ ꯑꯋꯥꯊꯕꯤ ꯑꯃ ꯅꯧꯅ ꯍꯧꯖꯔꯛꯏ꯫ ꯑꯋꯥꯊꯕꯤꯅ ꯄꯥꯝꯕꯤ ꯑꯅꯤ ꯑꯍꯨꯝ ꯁꯨꯔꯦ꯫ ꯑꯁꯤ ꯄꯥꯜꯂꯛꯑꯗꯤ ꯃꯌꯥꯝ ꯆꯥꯕ ꯂꯣꯏꯕ ꯉꯝꯃꯔꯣꯏ꯫ ꯑꯁꯤꯁꯦ ꯑꯩꯅ ꯊꯥꯔꯤꯅꯤ, ꯍꯋꯥꯏ ꯑꯁꯥꯡꯕꯤ ꯄꯥꯝꯕꯤꯅꯦꯕꯀꯣ꯫ ꯑꯗꯨ ꯀꯩꯅꯣ ꯇꯧꯔꯦ, ꯑꯣꯏꯒꯗ꯭ꯔꯥ ꯑꯣꯏꯔꯣꯏꯗ꯭ꯔꯗꯤ ꯈꯪꯗꯦ, ꯊꯥꯖꯟꯅ ꯌꯦꯡꯉꯝꯃꯦ ꯑꯩꯅ꯫ ꯁꯨꯃꯥꯏꯅ ꯃꯐꯝ ꯑꯅꯤꯈꯛ꯫ ꯁꯤꯒꯤ ꯎꯔꯣꯡ ꯃꯔꯤ ꯍꯥꯞꯄꯤ ꯇꯥꯏ꯫ ꯑꯁꯤꯅ ꯈꯥꯃꯦꯟꯅꯤ, ꯁꯤꯁꯨ ꯑꯩꯅ ꯊꯥꯔꯤꯅꯤ꯫ ꯆꯔꯥ ꯃꯆꯥ ꯃꯆꯥ ꯈꯔꯅꯦ ꯇꯤꯟ ꯆꯥꯅ ꯂꯩꯔꯝꯃꯦ, ꯑꯩꯅ ꯐꯨꯛꯇꯠꯂꯒ ꯁꯤꯒ ꯊꯥꯖꯟꯕ꯫ ꯆꯥꯎꯈꯠꯂꯦ ꯃꯥꯗꯤ꯫ ꯀꯔꯤ ꯃꯊꯤ? ꯁꯤꯒꯅ ꯂꯩꯔꯦ꯫ ꯑꯗꯨ ꯑꯁꯤꯅ ꯃꯌꯥꯝ ꯄꯥꯟꯅꯅꯤ꯫ ꯄꯥꯟꯅꯁꯦ ꯁꯣꯝꯗ ꯃꯤꯒꯤꯅꯦꯕ, ꯑꯩꯈꯣꯏ ꯁꯣꯝꯗ ꯃꯔꯤ ꯆꯠꯁꯤꯜꯂꯛꯏꯕ꯫ ꯁꯤꯅ ꯁꯤꯡꯖꯨ ꯆꯥꯕꯒꯤ ꯃꯆꯜꯅꯤ ꯃꯌꯥꯝ, ꯂꯩꯈꯝꯕꯥꯟ꯫ ꯁꯤꯅ ꯅꯣꯡꯃꯪꯈꯥ꯫ ꯅꯣꯡꯃꯪꯈꯥꯁꯤꯁꯨꯅꯦ, ꯑꯩꯈꯣꯏꯗ ꯄꯥꯟꯕꯁꯦ, ꯅꯣꯡꯃꯪꯈꯥ ꯄꯥꯟꯕꯁꯤꯁꯨ ꯀꯥꯟꯅꯩ ꯃꯌꯥꯝ꯫ ꯅꯥꯔꯛ ꯌꯦꯛꯂꯛꯄꯗ ꯅꯣꯡꯃꯪꯈꯥꯁꯦ ꯌꯥꯝ ꯃꯊꯧ ꯇꯥꯏ꯫ ꯅꯣꯡꯃꯪꯈꯥ ꯆꯥꯈ꯭ꯔꯗꯤ ꯈꯪꯗꯦ꯫ ꯆꯠꯂꯨ꯫ ꯐꯩꯀꯣ꯫ ꯁꯤꯗꯁꯨ ꯍꯋꯥꯏ ꯄꯥꯝꯕꯤ ꯑꯃ ꯑꯩꯅ ꯊꯥꯔꯤꯅꯤ ꯁꯤꯁꯨ꯫ ꯇꯨꯅꯤꯡꯈꯣꯛꯁꯨ ꯆꯣꯡꯉꯦ꯫ ꯁꯤꯁꯨ ꯍꯋꯥꯏ ꯄꯥꯝꯕꯤ ꯑꯃ ꯍꯧꯒꯠꯂꯦ꯫ ꯇꯨꯅꯤꯡꯈꯣꯛꯁꯤꯗꯤ ꯑꯣꯏꯗꯦ꯫ ꯑꯦꯂꯣꯕꯦꯔꯥꯅꯤ ꯁꯤꯅ꯫ ꯆꯔꯥꯅ ꯁꯧꯄ꯭ꯔꯤꯛ ꯁꯧꯔꯦ꯫ ꯆꯔꯥꯁꯦ ꯆꯥꯃꯟꯒꯤꯅ ꯆꯥꯎꯕ ꯍꯦꯟꯗ꯭ꯔꯦ꯫ ꯐꯨꯛꯇꯠꯂꯗꯤꯅꯦ ꯆꯥꯎꯔꯛꯀꯅꯤ ꯍꯥꯏꯕ꯫ ꯊꯥꯐꯝ ꯂꯩꯇꯕꯩ ꯐꯨꯗ꯭ꯔꯦ꯫ ꯁꯤꯁꯨ ꯑꯩꯅ ꯊꯥꯏꯅꯤ ꯁꯤꯒꯤꯁꯦ꯫ ꯐꯖꯗ꯭ꯔꯦ꯫ ꯂꯩꯕꯥꯛꯅ ꯆꯣꯡꯈꯠꯂꯛꯅ ꯅꯣꯡ ꯆꯨꯕꯗ꯫ ꯑꯁꯤ ꯐꯖꯅ ꯄꯀꯥ ꯃꯊꯛꯇ ꯊꯝꯃꯗꯤ ꯐꯖꯗꯣꯏꯅꯦꯕ꯫ ꯑꯗꯣ ꯑꯩꯈꯣꯏꯗꯤ ꯂꯩꯕꯥꯛ ꯃꯅꯥꯛ ꯊꯝꯃꯕꯅꯤꯅꯅꯦ, ꯂꯩꯕꯥꯛ ꯅꯣꯡ ꯆꯨꯕꯗ ꯆꯣꯡꯈꯠꯂꯛꯑꯦꯕ ꯍꯦꯛꯇ꯫ ꯑꯁꯤꯅ ꯅꯨꯡꯊꯤꯟ ꯁꯟꯗꯥꯋꯥꯏꯔꯝ ꯍꯥꯏꯇꯥꯔꯦ, ꯅꯨꯃꯤꯠ ꯇꯥꯔꯝꯗꯥꯏ꯫ ꯑꯁꯤꯒ ꯏꯃꯥ ꯏꯆꯥꯁꯦ ꯐꯤ ꯂꯧꯁꯤꯟꯕ ꯀꯥꯈꯠꯂꯛꯏꯅꯦ ꯍꯥꯏꯕ ꯃꯊꯛꯇ꯫